ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯂꯦꯝꯅ ꯂꯥꯌꯦꯡꯕꯒꯤ ꯀꯦꯝꯞ ꯄꯥꯡꯊꯣꯛꯈ꯭ꯔꯦ꯫ ꯑꯜꯇ꯭ꯔꯥꯁꯥꯎꯟ ꯑꯃꯗꯤ ꯑꯦꯛꯁꯔꯦꯒꯤ ꯈꯨꯗꯣꯡꯆꯥꯕꯁꯨ ꯐꯪꯍꯜꯂꯒꯅꯤ, ꯍꯦꯃꯟꯇ꯫ ꯗꯣꯛꯇꯔ ꯄ꯭ꯔꯇꯤꯇꯥ ꯆꯦꯔꯤꯇꯦꯕꯜ ꯇ꯭ꯔꯁ ꯑꯃꯗꯤ ꯗꯥꯏꯃꯟ ꯔꯦꯗꯤꯑꯣ ꯈꯣꯡꯖꯣꯝꯅ ꯄꯨꯟꯅ ꯁꯤꯟꯗꯨꯅ ꯈꯣꯡꯖꯣꯝꯗ ꯂꯩꯕ ꯇ꯭ꯔꯁ ꯑꯁꯤꯒꯤ ꯀꯝꯄ꯭ꯂꯦꯛꯁꯇ ꯅꯣꯡꯃꯒꯤ ꯑꯣꯏꯕ ꯂꯦꯝꯅ ꯂꯥꯌꯦꯡꯕꯒꯤ ꯀꯦꯝꯞ ꯑꯃ ꯉꯁꯤ ꯄꯥꯡꯊꯣꯛꯈ꯭ꯔꯦ꯫ ꯂꯥꯌꯦꯡꯕꯒꯤ ꯀꯦꯝꯞ ꯑꯗꯨꯒ ꯃꯔꯤ ꯂꯩꯅꯅ ꯇ꯭ꯔꯁ ꯑꯁꯤꯒꯤ ꯆꯦꯌꯔꯃꯦꯟꯁꯨ ꯑꯣꯏꯔꯤꯕ ꯍꯥꯟꯅꯒꯤ ꯃꯤꯅꯤꯁꯇꯔ ꯃꯣꯏꯔꯥꯡꯊꯦꯝ ꯍꯦꯃꯟꯇꯅ ꯍꯥꯏꯈꯤꯕꯗ, ꯀꯣꯚꯤꯗꯀꯤ ꯌꯥꯝꯅ ꯋꯥꯔꯕ ꯃꯇꯝ ꯑꯁꯤ ꯍꯣꯁꯄꯤꯇꯥꯜ ꯑꯁꯤꯗ ꯂꯥꯌꯦꯡꯕꯒꯤ ꯑꯋꯥꯕ ꯃꯥꯌꯣꯛꯅꯔꯤꯕꯁꯤꯡ ꯈꯖꯤꯛꯇꯪ ꯑꯣꯏꯔꯕꯁꯨ ꯑꯋꯥꯕ ꯀꯣꯛꯍꯟꯅꯕꯒꯤ ꯄꯥꯟꯗꯝꯗ ꯐ꯭ꯔꯤ ꯃꯦꯗꯤꯀꯦꯜ ꯀꯦꯝꯞ ꯑꯁꯤ ꯄꯥꯡꯊꯣꯛꯄꯅꯤ꯫ ꯀꯦꯝꯞ ꯑꯁꯤ ꯅꯣꯡꯃꯥꯏꯖꯤꯡ ꯅꯨꯃꯤꯠ ꯈꯨꯗꯤꯡꯒꯤ ꯄꯥꯡꯊꯣꯛꯀꯅꯤ꯫ ꯃꯁꯤꯗ ꯑꯜꯇ꯭ꯔꯥꯁꯥꯎꯟ ꯑꯃꯗꯤ ꯑꯦꯛꯁꯔꯦꯒꯤ ꯈꯨꯗꯣꯡꯆꯥꯕꯁꯨ ꯐꯪꯍꯜꯂꯒꯅꯤ ꯍꯥꯏꯈꯤ꯫ ꯉꯁꯤꯒꯤ ꯑꯍꯨꯝꯂꯛ ꯁꯨꯕ ꯑꯣꯏꯅ ꯄꯥꯡꯊꯣꯛꯈꯤꯕ ꯀꯦꯝꯞ ꯑꯁꯤꯗ ꯒꯥꯏꯅꯤꯀꯣꯂꯣꯖꯤꯁ, ꯒꯥꯏꯅꯤ ꯑꯃꯗꯤ ꯃꯦꯗꯤꯁꯤꯟꯒꯤ ꯑꯣꯏꯕ ꯑꯅꯥꯕꯁꯤꯡ ꯗꯥꯛꯇꯔ ꯑꯍꯨꯝꯅ ꯂꯥꯌꯦꯡꯈꯤꯕꯒ ꯂꯣꯏꯅꯅ ꯃꯇꯨꯡ ꯇꯥꯔꯛꯄꯗꯁꯨ ꯑꯍꯜ ꯑꯣꯏꯔꯕꯁꯤꯡ, ꯅꯍꯥꯁꯤꯡ ꯑꯃꯗꯤ ꯅꯨꯄꯤꯁꯤꯡꯒꯤ ꯑꯣꯏꯕ ꯃꯤꯠꯀꯤ ꯑꯃꯗꯤ ENTꯅꯆꯤꯡꯕ ꯇꯣꯉꯥꯟ ꯇꯣꯉꯥꯟꯕ ꯑꯅꯥꯕꯁꯤꯡ ꯂꯥꯌꯦꯡꯕꯒꯤ ꯊꯕꯛ ꯆꯠꯊꯒꯅꯤ ꯍꯥꯏꯔꯗꯨꯅ ꯃꯤꯌꯥꯝꯅꯁꯨ ꯈꯨꯗꯣꯡꯆꯥꯕꯁꯤꯡ ꯑꯁꯤ ꯂꯧꯕꯤꯌꯨ ꯍꯥꯏꯈꯤ꯫ ꯉꯁꯤꯒꯤ ꯑꯣꯏꯅ ꯇꯣꯉꯥꯟ ꯇꯣꯉꯥꯟꯕ ꯃꯐꯝꯁꯤꯡꯗꯒꯤ ꯂꯥꯛꯄ ꯃꯤꯑꯣꯏ 100ꯗ ꯂꯦꯝꯅ ꯂꯥꯌꯦꯡꯕꯒꯤ ꯊꯕꯛ ꯆꯠꯊꯈꯤ꯫ JUFK cadre ꯑꯅꯤ ꯅꯣꯡꯃꯩ ꯑꯃꯗꯤ ꯃꯔꯨ ꯀꯌꯥꯒ ꯀꯣꯟꯅꯅ ꯀꯝꯕꯥꯏꯟ ꯐꯣꯔꯁꯅ ꯐꯥꯔꯦ꯫ ꯅꯣꯅꯦ ꯗꯤꯁꯇ꯭ꯔꯤꯛꯀꯤ ꯃꯅꯨꯡ ꯆꯟꯅ ꯅꯨꯡꯒꯥꯡ ꯚꯤꯂꯦꯖ ꯑꯦꯔꯤꯌꯥꯗ ꯈꯨꯠꯂꯥꯏ ꯄꯥꯏꯕ ꯂꯥꯜꯍꯧ ꯂꯨꯞ ꯈꯔ ꯂꯩꯔꯦ ꯍꯥꯏꯕꯒꯤ ꯆꯞ ꯆꯥꯕ ꯄꯥꯎ ꯐꯪꯕꯗꯒꯤ 29ꯁꯨꯕ ꯑꯁꯥꯝ ꯔꯥꯏꯐꯜꯁꯀꯤ ꯃꯦꯖꯔ ꯑꯃ꯭ꯔꯤꯠ ꯊꯥꯔꯥꯁꯅ ꯂꯨꯆꯤꯡꯕ ARꯒꯤ ꯇꯤꯝ ꯑꯃꯒ ꯀꯩꯊꯦꯜꯃꯥꯟꯕꯤ ꯄꯨꯂꯤꯁꯀꯤ ꯀꯝꯕꯥꯏꯟ ꯐꯣꯔꯁꯅ ꯃꯐꯝ ꯑꯗꯨꯗ ꯉꯔꯥꯡ ꯅꯨꯃꯤꯗꯥꯡ ꯋꯥꯏꯔꯝ ꯄꯨꯡ 3:30ꯔꯣꯝ ꯇꯥꯕꯗ ꯊꯣꯝꯖꯤꯟꯗꯨꯅ ꯀꯣꯝꯕꯤꯡ ꯑꯣꯄꯔꯦꯁꯟ ꯆꯠꯊꯕꯗ ꯖꯦꯂꯤꯌꯥꯡꯔꯣꯡ ꯌꯨꯅꯥꯏꯇꯦꯗ ꯐ꯭ꯔꯟꯠ Jꯒꯤ ꯀꯦꯗꯔ ꯑꯅꯤ ꯅꯣꯡꯃꯩ ꯑꯃꯗꯤ ꯃꯔꯨ ꯀꯌꯥꯒ ꯀꯣꯟꯅꯅ ꯐꯥꯔꯦ ꯍꯥꯏꯔꯤ꯫ ꯐꯥꯔꯕ JUFK cadre ꯑꯅꯤ ꯑꯗꯨꯗꯤ JUF Jꯒꯤ ꯍꯣꯝ ꯁꯦꯀ꯭ꯔꯦꯇꯔꯤ ꯒꯥꯏꯅꯨꯋꯥꯂꯨꯡ ꯀꯝꯕꯩ, ꯂꯩꯐꯝ ꯅꯣꯅꯦ ꯗꯤꯁꯇ꯭ꯔꯤꯛꯀꯤ ꯅꯨꯡꯕꯥ ꯑꯃꯗꯤ ꯂꯥꯜꯍꯧ ꯂꯨꯞ ꯑꯁꯤꯒꯤ ꯀꯦꯗꯔ NK ꯅ꯭ꯌꯨꯃꯥꯏ, ꯂꯩꯐꯝ ꯆꯥꯜꯇꯣꯜ ꯚꯤꯂꯦꯖꯅꯤ ꯍꯥꯏꯔꯤ꯫ ꯃꯈꯣꯏꯅ ꯂꯣꯠꯇꯨꯅ ꯊꯝꯂꯝꯕ ꯅꯣꯡꯃꯩ ꯑꯃꯗꯤ ꯃꯔꯨ ꯀꯌꯥꯁꯨ ꯐꯪꯕ ꯉꯝꯂꯦ꯫ ꯈꯨꯠꯂꯥꯏꯁꯤꯡ ꯑꯗꯨꯗꯤ ꯂꯦꯊꯣꯠ ꯔꯥꯎꯟ 20, ꯇ꯭ꯔꯦꯖꯔ ꯑꯦꯃꯨꯅꯦꯁꯟ ꯔꯥꯎꯟ 172, M16ꯒꯤ ꯃꯦꯒꯥꯖꯤꯟ ꯋꯥꯟ, 12 ꯕꯣꯔꯒꯤ ꯅꯣꯡꯃꯩ ꯋꯥꯟ, ꯃꯣꯕꯥꯏꯜ ꯍꯦꯟꯗꯁꯦꯠ ꯑꯍꯨꯝ ꯑꯃꯗꯤ ꯄꯥꯋꯔ ꯕꯦꯡꯛ ꯑꯃꯅꯤ꯫ ꯐꯥꯔꯕ ꯃꯤꯑꯣꯏ ꯑꯅꯤ ꯑꯃꯗꯤ ꯃꯈꯣꯏꯗꯒꯤ ꯐꯪꯂꯤꯕ ꯅꯣꯡꯃꯩ ꯑꯃꯗꯤ ꯃꯔꯨꯁꯤꯡ ꯑꯁꯤꯒ ꯂꯣꯏꯅꯅ ꯉꯔꯥꯡ ꯀꯥꯡꯄꯣꯛꯄꯤ ꯗꯤꯁꯇ꯭ꯔꯤꯛ ꯄꯨꯂꯤꯁꯀꯤ ꯁꯥꯏꯕꯔ ꯑꯦꯟ ꯃꯦꯗꯤꯌꯥ ꯁꯦꯜꯗ ꯈꯨꯠꯁꯤꯟꯅꯈ꯭ꯔꯦ ꯍꯥꯏꯔꯤ꯫ ꯃꯈꯥ ꯇꯥꯔꯛꯄ ꯑꯇꯣꯞꯄ ꯄꯥꯎ ꯑꯃꯗꯅ, ꯑꯣꯂꯦꯝꯄꯤꯌꯟ ꯃꯤꯔꯥꯕꯥꯏꯗ ꯌꯨꯝꯐꯝ ꯑꯣꯏꯔꯒ ꯁꯥꯟꯅꯕ ꯃꯩ ꯏꯛꯂꯕ ꯊꯃꯣꯏꯒꯤ ꯄ꯭ꯔꯤꯃꯤꯌꯔ ꯁꯣ ꯉꯁꯤ ꯎꯠꯈ꯭ꯔꯦ꯫ ꯁꯤꯜꯚꯔ ꯃꯦꯗꯥꯂꯤꯁ ꯁꯥꯏꯈꯣꯝ ꯃꯤꯔꯥꯕꯥꯏ ꯆꯅꯨꯒꯤ ꯄꯨꯟꯁꯤ ꯋꯥꯔꯤꯗ ꯌꯨꯝꯐꯝ ꯑꯣꯏꯕ ꯁꯨꯃꯥꯡ ꯂꯤꯂꯥ ꯃꯌꯦꯛꯂꯕ ꯊꯃꯣꯏ ꯉꯁꯤ ꯏꯕꯣꯌꯥꯏꯃ ꯁꯨꯃꯥꯡ ꯂꯤꯂꯥ ꯁꯪꯂꯦꯟ ꯄꯦꯂꯦꯁ ꯀꯝꯄꯥꯎꯟ, ꯏꯝꯐꯥꯜꯗ ꯄ꯭ꯔꯤꯃꯤꯌꯔ ꯁꯣ ꯎꯠꯈ꯭ꯔꯦ꯫ ꯄ꯭ꯔꯤꯃꯤꯌꯔ ꯁꯣ ꯍꯧꯗꯣꯛꯄꯒꯤ ꯊꯧꯔꯝꯗ ꯑꯊꯣꯏꯕ ꯃꯤꯊꯨꯡꯂꯦꯟ ꯑꯣꯏꯈꯤꯕ ꯋꯥꯔꯛꯁ ꯃꯤꯅꯤꯁꯇꯔ ꯊꯣꯉꯥꯝ ꯕꯤꯁ꯭ꯋꯖꯤꯠꯅ ꯃꯤꯔꯥꯕꯥꯏꯒꯤ ꯄꯨꯟꯁꯤꯒꯤ ꯋꯥꯔꯤꯗ ꯂꯤꯕ ꯊꯝꯍꯧꯕ ꯑꯁꯤ ꯇꯨꯡꯒꯤ ꯃꯤꯔꯣꯜꯗ ꯄꯨꯋꯥꯔꯤ ꯑꯃ ꯁꯦꯝꯂꯕꯅꯤ꯫ ꯂꯤꯂꯥ ꯑꯁꯤꯕꯨ ꯌꯦꯡꯂꯒ ꯇꯨꯡꯗ ꯃꯇꯧ ꯇꯝꯗꯨꯅ ꯁꯥꯟꯅꯔꯣꯏ ꯃꯁꯤꯡ ꯌꯥꯝꯅ ꯊꯣꯔꯛꯄ ꯑꯣꯏꯔꯁꯅꯨ ꯍꯥꯏꯈꯤ꯫ ꯉꯁꯤꯒꯤ ꯊꯧꯔꯝ ꯑꯗꯨꯗ ꯏꯖꯨꯀꯦꯁꯟ ꯃꯤꯅꯤꯁꯇꯔ ꯑꯦꯟ ꯔꯥꯖꯦꯟ, ꯔꯥꯖ꯭ꯌ ꯁꯚꯥꯒꯤ MP ꯅꯤꯡꯊꯧ ꯂꯩꯁꯦꯝꯕ ꯁꯅꯥꯖꯥꯎꯕꯅꯆꯤꯡꯕ ꯁꯔꯨꯛ ꯌꯥꯈꯤ꯫ ꯔꯥꯖꯦꯟ ꯅꯤꯡꯊꯧꯖꯥꯅ ꯏꯕ ꯁꯨꯃꯥꯡ ꯂꯤꯂꯥ ꯑꯁꯤ ꯁꯪꯒꯤꯠ ꯅꯥꯇꯛ ꯑꯦꯀꯥꯗꯃꯤ ꯑꯦꯋꯥꯔꯗꯤ ꯁꯧꯒꯠꯂꯛꯄ ꯍꯦꯃꯟꯇꯅ ꯂꯝꯖꯤꯡ ꯂꯝꯇꯥꯛꯄꯅꯤ꯫ ꯅꯨꯃꯤꯠ 6ꯅꯤ ꯆꯨꯞꯅ ꯀꯩꯊꯦꯜ ꯐꯝꯕꯁꯤꯡ ꯀꯣꯚꯤꯗ ꯇꯦꯁ ꯇꯧꯒꯗꯧꯔꯤ꯫ ꯏꯝꯐꯥꯜ ꯋꯦꯁ ꯗꯤꯁꯇ꯭ꯔꯤꯛꯀꯤ ꯃꯅꯨꯡ ꯆꯟꯅ ꯁꯤꯡꯖꯃꯩ, ꯄꯤꯁꯨꯝꯊꯣꯡ, ꯅꯥꯒꯥꯃꯄꯥꯜ, ꯔꯤꯝꯁ ꯔꯣꯗ, ꯊꯥꯡꯃꯩꯕꯟ, ꯎꯔꯤꯄꯣꯛ ꯑꯃꯗꯤ ꯋꯥꯍꯦꯡꯕꯝ ꯂꯩꯀꯥꯏ ꯂꯝꯕꯤ, ꯊꯥꯡꯒꯥꯜ ꯕꯖꯥꯔ ꯑꯃꯗꯤ ꯄꯥꯎꯅꯥ ꯕꯖꯥꯔꯗ ꯗꯨꯀꯥꯟ ꯐꯝꯂꯤꯕ ꯃꯤꯑꯣꯏꯁꯤꯡ ꯑꯃꯗꯤ ꯀꯩꯊꯦꯜ ꯐꯝꯕꯤꯁꯤꯡ ꯀꯣꯚꯤꯗ ꯇꯦꯁ ꯇꯧꯕꯒꯤ ꯊꯕꯛ ꯄꯥꯏꯈꯠꯀꯅꯤ ꯍꯥꯏꯅ ꯏꯝꯐꯥꯜ ꯋꯦꯁ ꯗꯤꯁꯇ꯭ꯔꯤꯛꯀꯤ ꯗꯤꯄꯨꯇꯤ ꯀꯃꯤꯁꯅꯔ TH ꯀꯤꯔꯟꯅ ꯊꯣꯛꯄ ꯑꯣꯔꯗꯔ ꯑꯃꯗ ꯈꯪꯍꯜꯂꯛꯂꯤ꯫ ꯆꯤꯐ ꯃꯦꯗꯤꯀꯦꯜ ꯑꯣꯐꯤꯁꯥꯔ, CMO, Imphal ꯋꯦꯁꯀꯤ ꯃꯈꯥꯗ ꯄꯥꯡꯊꯣꯛꯀꯗꯧꯔꯤꯕ ꯀꯣꯚꯤꯗ ꯇꯦꯁ ꯇꯧꯕꯒꯤ ꯊꯕꯛ ꯑꯁꯤ ꯍꯌꯦꯡ ꯁꯤꯡꯖꯃꯩ ꯑꯃꯗꯤ ꯄꯤꯁꯨꯝꯊꯣꯡ ꯕꯖꯥꯔꯗ ꯐꯝꯂꯤꯕꯁꯤꯡ ꯀꯣꯚꯤꯗ ꯇꯦꯁ ꯇꯧꯒꯅꯤ꯫ ꯃꯊꯪ ꯂꯩꯕꯥꯛꯄꯣꯛꯄ ꯅꯨꯃꯤꯠꯇ ꯅꯥꯒꯥꯃꯄꯥꯜ ꯂꯝꯕꯤ ꯄꯔꯤꯡ ꯑꯃꯗꯤ ꯔꯤꯝꯁ ꯔꯣꯗꯇ ꯇꯧꯒꯅꯤ꯫ ꯌꯨꯝꯁꯀꯩꯁ ꯅꯨꯃꯤꯠꯇ ꯊꯥꯡꯃꯩꯕꯟ CM road, DM road ꯄꯔꯤꯡꯗ ꯂꯩꯕꯁꯤꯡ ꯀꯣꯚꯤꯗ ꯇꯦꯁ ꯇꯧꯒꯅꯤ꯫ ꯁꯒꯣꯜꯁꯦꯟ ꯅꯨꯃꯤꯠꯇꯅ ꯎꯔꯤꯄꯣꯛ ꯑꯃꯗꯤ ꯋꯥꯍꯦꯡꯕꯝ ꯔꯣꯗ, ꯏꯔꯥꯏ ꯅꯨꯃꯤꯠꯇꯅ ꯊꯥꯡꯒꯥꯜ ꯕꯖꯥꯔ ꯑꯗꯨꯒ ꯊꯥꯡꯖ ꯅꯨꯃꯤꯠꯇꯅ ꯄꯥꯎꯅꯥ ꯕꯖꯥꯔꯗ ꯂꯩꯕꯁꯤꯡ ꯀꯣꯚꯤꯗ ꯇꯦꯁ ꯇꯧꯒꯅꯤ꯫ ꯑꯣꯔꯗꯔ ꯑꯁꯤꯒꯤ ꯃꯇꯨꯡ ꯏꯟꯅ ꯅꯣꯡꯃꯥꯏꯖꯤꯡ ꯑꯃꯗꯤ ꯄꯕ꯭ꯂꯤꯛ ꯍꯣꯂꯤꯗꯦ ꯑꯣꯏꯕ ꯅꯨꯃꯤꯠꯇꯗꯤ ꯇꯦꯁ ꯇꯧꯕ ꯂꯦꯞꯀꯅꯤ꯫ ꯇꯦꯁ ꯇꯧꯕ ꯃꯇꯝꯗ ꯇꯦꯁ ꯇꯧꯒꯗꯧꯔꯤꯕ ꯃꯤꯑꯣꯏ ꯑꯗꯨꯅ ꯀꯣꯚꯤꯗ ꯚꯦꯛꯁꯤꯟ ꯀꯥꯞꯊꯣꯛꯈꯤ ꯍꯥꯏꯕꯒꯤ ꯁꯥꯔꯇꯤꯐꯤꯀꯦꯠ ꯑꯃꯗꯤ ꯅꯨꯃꯤꯠ 7ꯅꯤꯒꯤ ꯃꯃꯥꯡꯗ ꯀꯣꯚꯤꯗ ꯇꯦꯁ ꯇꯧꯈꯤ ꯍꯥꯏꯕꯒꯤ ꯁꯥꯔꯇꯤꯐꯤꯀꯦꯁꯟ ꯄꯨꯊꯣꯛꯀꯗꯕꯅꯤ ꯍꯥꯏꯔꯤ꯫ ꯏꯝꯐꯥꯜ ꯋꯦꯁꯀꯤ CDO ꯀꯥꯡꯕꯨꯅ ꯃꯤꯑꯣꯏ ꯑꯃ ꯌꯨꯉꯧ ꯂꯤꯇꯔ 127.5ꯀ ꯀꯣꯟꯅꯅ ꯐꯥꯔꯦ꯫ ꯏꯝꯐꯥꯜ ꯋꯦꯁ ꯗꯤꯁꯇ꯭ꯔꯤꯛ ꯄꯨꯂꯤꯁꯀꯤ SP ꯑꯣꯏꯅ ꯊꯧ ꯄꯨꯔꯤꯕ ꯗꯣꯛꯇꯔ S ꯏꯕꯣꯝꯆꯥꯒꯤ ꯂꯝꯖꯤꯡ ꯃꯈꯥꯗ ꯉꯁꯤ ꯅꯨꯡꯊꯤꯜ ꯄꯨꯡ 1:30ꯔꯣꯝ ꯇꯥꯕ ꯃꯇꯝꯗ CDO Imphal ꯋꯦꯁꯀꯤ ꯁꯨꯕꯦꯗꯥꯔ S Birla ꯁꯤꯡꯅ ꯂꯨꯆꯤꯡꯕ ꯄꯨꯂꯤꯁ ꯇꯤꯝ ꯑꯃꯅ ꯏꯝꯐꯥꯜ ꯋꯦꯁ ꯗꯤꯁꯇ꯭ꯔꯤꯛꯀꯤ ꯃꯥꯂꯪ ꯕꯖꯥꯔꯗ ꯃꯤꯑꯣꯏ ꯑꯃꯅ auto rickshaw registration number MN01B 4470 ꯑꯁꯤꯗ ꯄꯨꯗꯨꯅ ꯂꯥꯛꯄ ꯃꯤꯑꯣꯏ ꯑꯃ ꯌꯨꯉꯧ ꯂꯤꯇꯔ 127.5ꯀ ꯀꯣꯟꯅꯅ ꯐꯥꯔꯦ ꯍꯥꯏꯔꯤ꯫ ꯌꯨꯒ ꯀꯣꯟꯅꯅ ꯐꯥꯔꯕ ꯃꯤꯑꯣꯏ ꯑꯁꯤꯒꯤ ꯃꯃꯤꯡ ꯅꯤꯉꯣꯝꯕꯝ ꯔꯟꯖꯟ ꯁꯤꯡ, ꯆꯍꯤ 39, ꯑꯄꯣꯛꯄ N Ranjit ꯁꯤꯡ ꯀꯧꯏ꯫ ꯏꯝꯐꯥꯜ ꯋꯦꯁꯀꯤ ꯃꯥꯂꯪ ꯕꯖꯥꯔꯗꯒꯤꯅꯤ꯫ ꯑꯣꯇꯣ ꯔꯤꯛꯁꯣ ꯑꯗꯨ ꯆꯦꯛ ꯇꯧꯕ ꯃꯇꯝꯗ ꯇꯣꯉꯥꯟ ꯇꯣꯉꯥꯟꯕ ꯄ꯭ꯂꯥꯁꯇꯤꯛ ꯄꯦꯀꯦꯠ 170ꯗ ꯌꯨꯉꯧ ꯂꯤꯇꯔ 127.5 ꯍꯥꯞꯇꯨꯅ ꯄꯨꯔꯝꯕꯅꯤ꯫ ꯐꯥꯔꯕ ꯌꯨꯉꯧꯁꯤꯡ ꯑꯃꯗꯤ ꯃꯤꯑꯣꯏꯁꯤꯡ ꯑꯁꯤꯒ ꯀꯣꯟꯅ ꯑꯦꯛꯁꯥꯏꯖ ꯗꯤꯄꯥꯔꯠꯃꯦꯟꯠ ꯏꯝꯐꯥꯜ ꯋꯦꯁꯇ ꯉꯁꯤ ꯈꯨꯠꯁꯤꯟꯅꯈ꯭ꯔꯦ ꯍꯥꯏꯔꯤ꯫ ꯃꯈꯥ ꯇꯥꯔꯛꯄ ꯑꯇꯣꯞꯄ ꯄꯥꯎ ꯑꯃꯗꯅ, ꯑꯦꯁꯇ꯭ꯔꯣꯅꯣꯠ ꯑꯃꯗꯤ ꯃꯤꯆꯝ ꯇꯣꯡꯕ ꯁ꯭ꯄꯦꯁ ꯑꯦꯛꯁ ꯇꯨꯔꯤꯁ ꯅꯨꯃꯤꯠ 3ꯅꯤ ꯁꯨꯟꯗ꯭ꯔꯪꯗ ꯂꯩꯔꯨꯔꯕ ꯃꯇꯨꯡꯗ ꯇꯦꯛꯇ ꯀꯥꯏꯗꯅ ꯂꯩꯃꯥꯏꯗ ꯊꯨꯡꯂꯈ꯭ꯔꯦ꯫ ꯁ꯭ꯄꯦꯁ ꯑꯦꯛꯁ ꯇꯨꯔꯤꯁ ꯃꯔꯤ ꯁꯨꯟꯗ꯭ꯔꯪꯗ ꯅꯨꯃꯤꯠ 3ꯅꯤ ꯀꯣꯏꯅ ꯄꯥꯏꯔꯨꯔꯕ ꯃꯇꯨꯡꯗ ꯃꯥꯏ ꯄꯥꯛꯅ ꯊꯥꯡꯖ ꯅꯨꯃꯤꯠꯇ ꯃꯥꯂꯦꯝꯒꯤ ꯂꯩꯃꯥꯏꯗ ꯇꯦꯛꯇ ꯀꯥꯏꯗꯅ ꯊꯨꯡꯂꯈ꯭ꯔꯦ꯫ ꯄꯨꯋꯥꯔꯤꯒꯤ ꯑꯍꯥꯟꯕ ꯈꯣꯡꯆꯠ ꯑꯁꯤꯗ ꯑꯦꯁꯇ꯭ꯔꯣꯅꯣꯠ ꯅꯠꯇꯕ ꯃꯤꯆꯝꯅ ꯇꯣꯡꯕ ꯁ꯭ꯄꯦꯁ ꯑꯦꯛꯁꯅ ꯃꯤꯁꯟ ꯑꯗꯨ ꯃꯥꯏ ꯄꯥꯛꯅ ꯄꯥꯡꯊꯣꯛꯄ ꯉꯝꯈ꯭ꯔꯦ꯫ ꯁ꯭ꯄꯦꯁ ꯑꯦꯛꯁ ꯗ꯭ꯔꯥꯒꯣꯟ ꯀꯦꯞꯁꯨꯜ ꯑꯗꯨꯗꯒꯤ ꯊꯥꯡꯖ ꯅꯨꯃꯤꯠꯀꯤ ꯅꯨꯃꯤꯗꯥꯡ ꯄꯨꯡ 7 ꯆꯠꯄꯗ ꯐ꯭ꯂꯣꯔꯤꯗꯥꯒꯤ ꯀꯣꯁꯇ ꯂꯩꯕ ꯑꯦꯠꯂꯥꯟꯇꯤꯛ ꯑꯣꯁꯤꯟꯗ ꯇꯥꯔꯛꯇ꯭ꯔꯤꯉꯩ ꯃꯃꯥꯡꯗ ꯄꯥꯛꯁꯜꯂꯕ ꯄꯦꯔꯥꯆꯨꯠ ꯃꯔꯤꯗ ꯃꯩꯁꯥꯗꯒꯤ ꯉꯥꯛꯊꯣꯛꯇꯨꯅ ꯇꯝꯅ ꯀꯨꯝꯊꯔꯛꯈꯤ꯫ ꯂꯩꯃꯥꯏꯗ ꯂꯦꯟꯗꯤꯡ ꯇꯧꯔꯕ ꯃꯇꯨꯡꯗ ꯕꯤꯂꯤꯌꯣꯅꯔꯤ ꯀꯦꯞꯇꯦꯟ ꯖꯥꯔꯦꯗ ꯏꯁꯥꯛꯃꯦꯟꯅ ꯍꯥꯏ, "ꯑꯩꯈꯣꯏꯒꯤꯗꯃꯛꯇ ꯇꯣꯡꯅꯔꯕ ꯍꯦꯛ ꯑꯃꯅꯤ, ꯑꯗꯨꯒ ꯑꯩꯈꯣꯏꯅ ꯐꯪꯕ ꯉꯝꯈꯤ꯫ ꯁ꯭ꯄꯦꯁ ꯑꯦꯛꯁ ꯑꯃꯅ ꯀꯦꯞꯁꯨꯜ ꯑꯗꯨ ꯃꯤꯀꯨꯞꯇ ꯐꯪꯈꯤ, ꯃꯗꯨ ꯊꯣꯡ ꯍꯥꯡꯗꯣꯛꯇ꯭ꯔꯤꯉꯩ ꯑꯗꯨꯒ ꯁ꯭ꯄꯦꯁ ꯇꯨꯔꯤꯁꯁꯤꯡ ꯊꯣꯔꯛꯇ꯭ꯔꯤꯉꯩ ꯃꯃꯥꯡꯗꯅꯤ꯫ ꯍꯔꯥꯎꯅ ꯅꯣꯛꯂꯗꯨꯅ ꯑꯗꯨꯒ ꯃꯈꯨꯠ ꯍꯥꯏꯔꯗꯨꯅ ꯑꯃꯃꯝ ꯃꯊꯪ ꯃꯊꯪ ꯊꯣꯔꯛꯈꯤ꯫" ꯃꯁꯤꯒꯤ ꯇꯨꯡꯗ ꯃꯈꯣꯏ ꯌꯨꯝꯁꯀꯩꯁ ꯅꯨꯃꯤꯠꯇ ꯃꯈꯣꯏꯒꯤ ꯃꯤꯁꯟ ꯍꯧꯈꯤꯕ ꯃꯐꯝ ꯀꯦꯅꯦꯗꯤ ꯁ꯭ꯄꯦꯁ ꯁꯦꯟꯇꯔꯗ ꯆꯠꯈꯤ꯫ ꯃꯈꯣꯏꯒꯤ ꯃꯥꯏ ꯄꯥꯛꯂꯕ ꯈꯣꯡꯆꯠ ꯑꯁꯤꯕꯨ ꯏꯟꯁꯄꯤꯔꯦꯁꯟ 4 ꯍꯥꯏꯅ ꯃꯃꯤꯡ ꯊꯣꯜꯂꯤ꯫ ꯁ꯭ꯄꯦꯁ ꯅꯣꯕꯤꯁ ꯃꯔꯤ, ꯏꯁꯥꯛꯃꯦꯟ ꯑꯗꯨꯒ ꯑꯇꯩ ꯑꯃꯦꯔꯤꯀꯥꯟ ꯑꯍꯨꯝ ꯑꯗꯨꯅ ꯅꯨꯃꯤꯠ 3ꯅꯤ ꯏꯟꯇꯔꯅꯦꯁꯅꯦꯜ ꯁ꯭ꯄꯦꯁ ꯁ꯭ꯇꯦꯁꯟꯗꯒꯤ ꯍꯦꯟꯅ ꯊꯥꯞꯅ ꯀꯤꯂꯣꯃꯤꯇꯔ 575, ꯃꯥꯏꯜ 357 ꯋꯥꯡꯅ ꯄꯥꯏꯗꯨꯅ ꯀꯣꯏꯔꯨꯔꯕꯅꯤ ꯑꯃꯗꯤ ꯅꯣꯡꯃꯗ ꯒ꯭ꯂꯣꯕ ꯑꯁꯤ 15ꯗꯒꯤ ꯍꯦꯟꯅ ꯀꯣꯏꯅ ꯄꯥꯏꯔꯨꯔꯕꯅꯤ꯫ ꯏꯁꯥꯛꯃꯦꯟꯅ ꯁ꯭ꯄꯦꯁ ꯑꯦꯛꯁꯇ ꯗꯣꯂꯔ ꯃꯤꯂꯤꯌꯟ 10 ꯄꯤꯗꯨꯅ ꯍꯥꯏꯂꯦ ꯑꯥꯔꯁꯦꯅꯤꯌꯨꯁ 29, ꯅꯔꯁ ꯃꯤꯌꯟ ꯄ꯭ꯔꯦꯛꯇꯣꯔ 51, ꯄ꯭ꯔꯣꯐꯦꯁꯔ ꯑꯗꯨꯒ ꯀ꯭ꯔꯤꯁ ꯁꯦꯝꯕ꯭ꯔꯣꯁꯀꯤ 42, US air force veteran ꯃꯈꯣꯏ ꯑꯍꯨꯝꯒꯤ ꯁꯤꯠ ꯐꯝꯐꯝ ꯄꯤꯈꯤ꯫ ꯏꯟꯁꯄꯤꯔꯦꯁꯟ 4 ꯀ꯭ꯔꯨ ꯊꯥ 6 ꯇ꯭ꯔꯦꯅꯤꯡ ꯄꯤꯈꯤ꯫ ꯃꯁꯤ ꯄ꯭ꯔꯣꯐꯦꯁꯅꯦꯜ ꯑꯦꯁꯇ꯭ꯔꯣꯅꯣꯠꯁꯤꯡꯗꯗꯤ ꯆꯍꯤ ꯀꯌꯥ ꯆꯪꯅ ꯇ꯭ꯔꯦꯅꯤꯡ ꯄꯤꯕꯗꯨꯒ ꯆꯥꯡꯗꯝꯅꯔꯤ꯫ ꯄꯥꯏꯔꯤꯉꯩ ꯃꯅꯨꯡꯗ ꯃꯦꯝꯕꯔꯁꯤꯡꯒꯤ ꯃꯔꯨꯑꯣꯏꯕ ꯚꯥꯏꯇꯦꯜ ꯁꯥꯏꯟ ꯈꯨꯗꯝꯁꯤꯡ, ꯍꯥꯔꯠ ꯔꯦꯠ, ꯇꯨꯝꯕ, ꯕ꯭ꯂꯗ ꯑꯣꯛꯁꯤꯖꯦꯟ ꯂꯦꯚꯦꯜꯁ ꯑꯗꯨꯒ ꯀꯣꯒꯅꯤꯇꯤꯚ ꯑꯦꯕꯤꯂꯤꯇꯤꯁꯤꯡ ꯃꯣꯅꯤꯇꯔ ꯇꯧꯗꯨꯅ ꯁ꯭ꯇꯗꯤ ꯇꯧꯏ ꯍꯥꯏꯔꯤ꯫ ꯁꯦꯀꯦꯟ ꯁ꯭ꯄꯦꯁ ꯑꯦꯖꯕꯨ ꯇꯔꯥꯝꯅ ꯑꯣꯛꯂꯗꯨꯅ ꯃꯤꯁꯟ ꯗꯥꯏꯔꯦꯛꯇꯔ ꯇꯣꯗ ꯑꯦꯔꯤꯛꯁꯟꯅ ꯁ꯭ꯄꯦꯁ ꯑꯦꯛꯁ ꯂꯦꯟꯗꯤꯡ ꯇꯧꯈ꯭ꯔꯕ ꯃꯇꯨꯡꯗ ꯍꯥꯏꯈꯤꯕꯅꯤ, ꯃꯥꯏ ꯄꯥꯛꯂꯕ ꯑꯁꯤꯗ ꯅꯨꯄꯥ ꯑꯗꯨꯒ ꯅꯨꯄꯤ ꯃꯥꯟꯅꯅ ꯁꯨꯟꯗ꯭ꯔꯪꯗ ꯀꯣꯏꯕ ꯃꯁꯤꯡ ꯍꯦꯟꯒꯠꯂꯛꯂꯒꯅꯤ꯫ ꯃꯈꯣꯏꯅ ꯄꯥꯏꯔꯤꯉꯩ ꯃꯅꯨꯡꯗ ꯀꯦꯞꯁꯨꯜꯒꯤ ꯇꯣꯏꯂꯦꯠ ꯁꯤꯁꯇꯦꯝꯗ ꯃꯥꯏꯅꯔ ꯏꯁꯨ ꯑꯃ ꯃꯥꯌꯣꯛꯅꯈꯤ, ꯑꯗꯨꯕꯨ ꯊꯨꯅ ꯈꯪꯗꯣꯛꯄ ꯉꯝꯗꯨꯅ ꯁꯣꯂꯨꯁꯟ ꯄꯨꯔꯛꯈꯤ ꯍꯥꯏꯅ ꯑꯦꯔꯤꯛꯁꯟꯅ ꯍꯥꯏ, ꯑꯗꯨꯕꯨ ꯑꯀꯨꯞꯄ ꯃꯔꯣꯜꯗꯤ ꯍꯥꯏꯈꯤꯗꯦ꯫ ꯃꯊꯪꯒꯤ ꯈꯣꯡꯆꯠ ꯖꯅꯋꯥꯔꯤ 2022ꯗ ꯕꯤꯖꯤꯅꯦꯁꯃꯦꯟ ꯑꯍꯨꯝ ꯇꯣꯡꯂꯒ ꯆꯠꯀꯅꯤ ꯍꯥꯏꯈꯤ꯫ ꯒ꯭ꯔꯦꯖꯨꯋꯦꯠ ꯂꯣꯏꯗ꯭ꯔꯤꯕ ꯀꯦꯟꯗꯤꯗꯦꯠꯇ ꯇꯤꯀꯦꯠ ꯄꯤꯔꯣꯏ꯫ ꯆꯥꯎꯈꯠꯄ ꯀꯩꯔꯥꯎ AC ꯑꯃ ꯑꯣꯏꯍꯟꯅꯕ ꯄꯥꯟꯗꯝꯗ AC ꯑꯁꯤꯗ ꯑꯞꯅꯥ ꯗꯜ ꯑꯦꯁꯀꯤ ꯃꯤꯍꯨꯠ ꯊꯥꯒꯠꯂꯁꯤ ꯍꯥꯏꯕ ꯍꯤꯔꯝꯗ ꯅꯣꯡꯃꯒꯤ ꯑꯣꯏꯕ ꯄꯣꯂꯤꯇꯤꯀꯦꯜ ꯀꯟꯚꯦꯟꯁꯟ ꯑꯃ ꯄꯥꯡꯊꯣꯛꯄꯒ ꯂꯣꯏꯅꯅ ꯃꯤꯑꯣꯏ 25ꯅ ꯁꯥꯕ ꯀꯃꯤꯇꯤꯁꯨ ꯁꯦꯝꯈ꯭ꯔꯦ꯫ ꯑꯞꯅꯥ ꯗꯜ ꯑꯦꯁ ꯃꯅꯤꯄꯨꯔ ꯄ꯭ꯔꯗꯦꯁꯀꯤ ꯑꯣꯔꯒꯅꯥꯏꯖꯦꯁꯟ ꯁꯦꯛꯁꯟ ꯑꯃꯗꯤ ꯑꯣꯜ ꯔꯥꯎꯟ ꯗꯦꯕꯂꯞꯃꯦꯟ ꯑꯣꯔꯒꯅꯥꯏꯖꯦꯁꯟ, ARDO, ꯀꯩꯔꯥꯎ ACꯅ ꯁꯤꯟꯗꯨꯅ ꯉꯁꯤ ꯀꯩꯔꯥꯎ ꯃꯛꯇꯤꯡ ꯃꯈꯥ ꯂꯩꯀꯥꯏꯗ ꯂꯩꯕ ARDO ground ꯄꯥꯡꯊꯣꯛꯈꯤꯕ ꯊꯧꯔꯝ ꯑꯗꯨꯗ ꯗꯜ ꯑꯁꯤꯒꯤ ꯁ꯭ꯇꯦꯠ ꯄ꯭ꯔꯁꯤꯗꯦꯟꯠ ꯀꯣꯟꯊꯧꯖꯝ ꯃꯅꯣꯔꯟꯖꯟ, Election Campaign Committee of MI Khan Chairman Alhaj ꯁꯥꯍꯕꯨꯗꯤꯟ ꯁꯥꯍ, ꯗꯜ ꯑꯁꯤꯒꯤ ꯋꯥꯔꯀꯤꯡ ꯄ꯭ꯔꯁꯤꯗꯦꯟꯠ M ꯊꯣꯏꯕ, ꯁꯦꯀ꯭ꯔꯦꯇꯔꯤ ꯑꯣꯔꯒꯅꯥꯏꯖꯦꯁꯟ ꯕꯤꯔꯦꯟ, CH retired BDO MD ꯅꯨꯔꯖꯃꯥꯟ, ARDOꯒꯤ president MD ꯖꯂꯥꯂꯨꯗꯤꯟ ꯁꯥꯍ, ꯀꯩꯔꯥꯎ ꯃꯛꯇꯤꯡ GPꯒꯤ ꯎꯄ ꯄ꯭ꯔꯙꯥꯟ ꯑꯕꯗꯨꯜ ꯀꯍꯤꯔ, AMSUꯒꯤ ꯍꯥꯟꯅꯒꯤ ꯄ꯭ꯔꯁꯤꯗꯦꯟꯠ K ꯔꯥꯖꯥꯅꯆꯤꯡꯕꯅ ꯑꯊꯣꯏꯕ ꯃꯩꯊꯨꯡꯂꯦꯟ ꯊꯧꯔꯝ ꯃꯄꯨ ꯑꯃꯗꯤ ꯑꯈꯟꯅꯕ ꯂꯦꯡꯕꯤꯔꯛꯄꯁꯤꯡ ꯑꯣꯏꯅ ꯁꯔꯨꯛ ꯌꯥꯈꯤ꯫ ꯊꯧꯔꯝ ꯑꯗꯨꯗ ꯗꯜ ꯑꯁꯤꯒꯤ ꯁ꯭ꯇꯦꯠ ꯄ꯭ꯔꯁꯤꯗꯦꯟꯠ ꯃꯅꯣꯔꯟꯖꯟꯅ ꯍꯥꯏ, ꯍꯥꯟꯅ MLA minister ꯑꯣꯏꯔꯝꯂꯕ ꯆꯍꯤ 5-10 ꯃꯤꯌꯥꯝꯒ ꯂꯣꯏꯅꯔꯛꯄ ꯑꯗꯨꯒ ꯃꯤꯌꯥꯝꯒꯤ ꯌꯥꯏꯐ ꯊꯧꯔꯥꯡꯁꯤꯡ ꯇꯧꯔꯝꯕ ꯃꯤꯑꯣꯏꯁꯤꯡ ꯅꯠꯇꯅ ꯒ꯭ꯔꯦꯖꯨꯋꯦꯠ ꯂꯣꯏꯗ꯭ꯔꯤꯕ ꯀꯦꯟꯗꯤꯗꯦꯠꯁꯤꯡꯗ ꯇꯤꯀꯦꯠ ꯄꯤꯔꯣꯏ ꯍꯥꯏꯔꯗꯨꯅ ꯀꯟꯁꯇꯤꯇ꯭ꯌꯨꯁꯟꯅ ꯌꯥꯔꯕꯁꯨ ꯂꯩꯕꯥꯛꯀꯤ ꯂꯥꯏꯕꯛ ꯂꯦꯞꯀꯗꯧꯔꯤꯕ ꯀꯦꯟꯗꯤꯗꯦꯠ ꯑꯗꯨ ꯂꯥꯏꯔꯤꯛꯀꯤ ꯃꯉꯥꯜ ꯐꯪꯗꯕ ꯈꯨꯕꯤ ꯅꯝꯂꯒ ꯈꯨꯗꯦꯛ ꯄꯤꯕ ꯃꯤꯅ ꯗꯜ ꯑꯁꯤꯒꯤ ꯇꯤꯀꯦꯠ ꯇꯥꯟꯅꯕꯤꯔꯛꯀꯅꯨ ꯍꯥꯏꯅꯁꯨ ꯐꯣꯡꯗꯣꯛꯈꯤ꯫ ꯃꯈꯥ ꯇꯥꯔꯛꯄ ꯑꯇꯣꯞꯄ ꯄꯥꯎ ꯑꯃꯗꯅ ꯁꯣꯅꯤꯌꯥꯅ ꯄꯟꯖꯥꯕꯀꯤ ꯃꯊꯪꯒꯤ CM ꯂꯥꯎꯊꯣꯛꯂꯕ ꯌꯥꯏ꯫ ꯄꯟꯖꯥꯕꯇ ꯃꯊꯪ ꯆꯍꯤꯒꯤ ꯑꯉꯟꯕꯗ ꯄꯥꯡꯊꯣꯛꯀꯗꯧꯔꯤꯕ ꯃꯤꯈꯜꯒꯤ ꯃꯥꯡꯑꯣꯏꯅꯅ ꯁ꯭ꯇꯦꯠ ꯑꯗꯨꯒꯤ ꯆꯤꯐ ꯃꯤꯅꯤꯁꯇꯔ ꯀꯦꯞꯇꯦꯟ ꯑꯃꯔꯤꯟꯗꯔ ꯁꯤꯡꯅ ꯐꯝ ꯊꯥꯗꯣꯛꯈꯤꯕꯗꯒꯤ ꯍꯥꯡꯗꯨꯅ ꯂꯩꯔꯤꯕ ꯆꯤꯐ ꯃꯤꯅꯤꯁꯇꯔꯒꯤ ꯄꯣꯁ ꯑꯗꯨ ꯃꯥꯟꯁꯤꯟꯅꯔꯕ ꯉꯁꯤ ꯁ꯭ꯇꯦꯠ ꯑꯗꯨꯒꯤ CLPꯒꯤ ꯃꯤꯇꯤꯡ ꯄꯥꯡꯊꯣꯛꯀꯅꯤ ꯍꯥꯏꯅ ꯇꯧꯔꯝꯕ ꯑꯗꯨ ꯇꯣꯛꯈ꯭ꯔꯦ꯫ ꯃꯊꯪꯒꯤ ꯆꯤꯐ ꯃꯤꯅꯤꯁꯇꯔ ꯀꯅꯥꯅ ꯑꯣꯏꯒꯗꯒꯦ ꯍꯥꯏꯕꯗꯨ ꯀꯣꯡꯒ꯭ꯔꯦꯁ ꯂꯨꯆꯤꯡꯕꯤ ꯁꯣꯅꯤꯌꯥ ꯒꯥꯟꯙꯤꯅ ꯂꯥꯎꯊꯣꯛꯂꯕ ꯌꯥꯏ ꯍꯥꯏꯅ ꯄꯥꯔꯇꯤ ꯑꯁꯤꯒꯤ ꯁꯦꯅꯤꯌꯔ ꯂꯤꯗꯔ ꯑꯝꯕꯤꯀꯥ ꯁꯣꯅꯤꯅ ꯐꯣꯡꯗꯣꯛꯈ꯭ꯔꯦ ꯍꯥꯏꯔꯦ꯫ ꯅꯥꯒꯥ ꯄꯤꯁ ꯇꯣꯛ ꯃꯈꯥ ꯆꯠꯊꯕ ꯌꯥꯅ ꯂꯩꯔꯦ꯫ ꯏꯟꯇꯦꯂꯤꯖꯦꯟꯁ ꯕ꯭ꯌꯨꯔꯣ, IBꯒꯤ ꯐꯣꯔꯃꯔ ꯑꯦꯗꯤꯁꯅꯦꯜ ꯗꯥꯏꯔꯦꯛꯇꯔ AK Mishra ꯅꯥꯒꯥꯂꯦꯟꯗ ꯊꯨꯡꯂꯛꯄꯒ ꯂꯣꯏꯅꯅ ꯅꯥꯒꯥ ꯄꯤꯁ ꯇꯣꯛ ꯃꯈꯥ ꯆꯠꯊꯅꯕ NSCN-IMꯒꯤ ꯏꯁꯥꯛ ꯃꯨꯏꯚꯥ ꯐꯦꯛꯁꯟꯒ ꯆꯠꯊꯔꯛꯄ ꯄꯤꯁ ꯇꯣꯛ ꯅꯥꯒꯥꯒꯤ ꯇꯣꯉꯥꯟꯕ ꯐ꯭ꯂꯦꯒ ꯑꯃꯗꯤ ꯇꯣꯉꯥꯟꯕ ꯄꯤꯁ ꯇꯣꯛ ꯑꯃ ꯊꯝꯕꯒ ꯃꯔꯤ ꯂꯩꯅꯅ ꯌꯥꯅꯕ ꯄꯨꯔꯛꯄ ꯉꯝꯈꯤꯗꯕꯗꯒꯤ ꯀꯨꯝꯖꯥ 2019ꯒꯤ ꯑꯣꯛꯇꯣꯕꯔ ꯊꯥꯗꯒꯤ ꯂꯦꯞꯂꯨꯔꯕ ꯃꯇꯨꯡꯗ ꯄꯤꯁ ꯄ꯭ꯔꯣꯁꯦꯁ ꯑꯃꯨꯛ ꯃꯈꯥ ꯇꯥꯅ ꯈꯨꯃꯥꯡ ꯆꯥꯎꯁꯤꯟꯅꯕ ꯍꯣꯠꯅꯒꯗꯧꯔꯤ꯫ ꯍꯧꯖꯤꯛ ꯍꯧꯖꯤꯛ ꯌꯨꯅꯤꯌꯟ ꯍꯣꯝ ꯃꯤꯅꯤꯁꯇ꯭ꯔꯤꯒꯤ ꯑꯦꯗꯚꯥꯏꯖꯔ ꯑꯣꯏꯔꯤꯕ AK ꯃꯤꯁ꯭ꯔꯥꯅ ꯉꯁꯤ ꯅꯥꯒꯥꯂꯦꯟꯒꯤ ꯒꯚꯔꯅꯔ RN ꯔꯕꯤꯒꯤ ꯃꯍꯨꯠ ꯁꯤꯟꯗꯨꯅ ꯑꯃꯨꯛ ꯍꯟꯅ ꯃꯈꯥ ꯆꯠꯊꯒꯗꯧꯔꯤꯕ ꯅꯥꯒꯥ ꯄꯤꯁ ꯇꯣꯛ ꯑꯁꯤꯒꯤ ꯏꯟꯇꯔꯂꯣꯀ꯭ꯌꯨꯇꯔ ꯑꯣꯏꯔꯕ ꯌꯥꯅ ꯂꯩꯔꯤꯕ ꯃꯤꯁꯛꯅꯤ꯫ ꯑꯗꯨꯃꯛꯄꯨ ꯑꯣꯐꯤꯁꯤꯌꯦꯜ ꯑꯣꯏꯅ ꯑꯣꯔꯗꯔ ꯊꯣꯛꯄꯃꯛꯇꯤ ꯂꯩꯇ꯭ꯔꯤ ꯍꯥꯏꯔꯤ꯫ ꯍꯥꯟꯅꯒꯤ ꯅꯥꯒꯥꯂꯦꯟꯒꯤ ꯒꯚꯔꯅꯔ ꯑꯥꯔ ꯑꯦꯟ ꯔꯕꯤ ꯍꯟꯗꯛꯇ ꯇꯥꯃꯤꯜ ꯅꯥꯗꯨꯒꯤ ꯒꯚꯔꯅꯔ ꯑꯣꯏꯅ ꯊꯧ ꯄꯨꯈ꯭ꯔꯕꯅꯤ꯫ ꯑꯃꯔꯣꯝꯗ ꯍꯤꯔꯝ ꯑꯁꯤꯒ ꯃꯔꯤ ꯂꯩꯅꯅ ꯅꯥꯒꯥꯂꯦꯟ ꯒꯚꯔꯟꯃꯦꯟꯠꯀꯤ ꯋꯥꯉꯥꯡꯂꯣꯏ ꯀ꯭ꯔꯣꯅꯨꯅ ꯑꯦ ꯀꯦ ꯃꯤꯁ꯭ꯔꯥꯕꯨ ꯁꯦꯟꯇꯔꯅ ꯅꯥꯒꯥ ꯄꯤꯁ ꯇꯣꯛꯀꯤꯗꯃꯛꯇ ꯑꯅꯧꯕ ꯏꯟꯇꯔꯂꯣꯀ꯭ꯌꯨꯇꯔ ꯑꯣꯏꯅ ꯈꯜꯂꯦ ꯍꯥꯏꯅ ꯄꯥꯎꯃꯤꯁꯤꯡꯗ ꯐꯣꯡꯗꯣꯛꯈꯤꯕ ꯂꯩꯈ꯭ꯔꯕꯅꯤ꯫ ꯂꯣꯏꯅꯅ ꯅꯥꯒꯥꯒꯤ ꯂꯩꯔꯤꯕ ꯏꯁꯨꯁꯤꯡꯒꯤ ꯃꯇꯥꯡꯗ ꯅꯧꯅ ꯏꯟꯇꯔꯂꯣꯀ꯭ꯌꯨꯇꯔ ꯑꯣꯏꯒꯗꯧꯔꯤꯕ ꯑꯦ ꯀꯦ ꯃꯤꯁ꯭ꯔꯥꯅ ꯃꯃꯨꯠ ꯇꯥꯅ ꯈꯪꯉꯤ ꯍꯥꯏꯅ ꯐꯣꯡꯗꯣꯛꯈꯤꯕꯅꯤ꯫ ꯑꯃꯔꯣꯝꯗ ꯁꯦꯟꯇꯔꯒꯤ ꯄꯥꯎꯇꯥꯛ ꯃꯇꯨꯡ ꯏꯟꯅ ꯅꯥꯒꯥꯒꯤ ꯂꯩꯔꯤꯕ ꯏꯁꯨꯁꯤꯡ ꯑꯃꯗꯤ ꯑꯃꯨꯛ ꯍꯟꯅ ꯃꯈꯥ ꯆꯠꯊꯒꯗꯧꯔꯤꯕ ꯄꯤꯁ ꯇꯣꯛꯀꯤ ꯃꯇꯥꯡꯗ ꯌꯦꯡꯁꯤꯟꯅꯅꯕꯒꯤꯗꯃꯛꯇ ꯑꯁꯥꯝꯒꯤ ꯆꯤꯐ ꯃꯤꯅꯤꯁꯇꯔ ꯍꯦꯃꯟꯇ ꯕꯤꯁ꯭ꯋꯥ ꯁꯔꯃ ꯂꯥꯛꯂꯤꯕ ꯁꯦꯞꯇꯦꯝꯕꯔ 21ꯗ ꯅꯥꯒꯥꯂꯦꯟꯗ ꯂꯥꯛꯀꯗꯧꯔꯤ꯫ ꯃꯔꯛ ꯑꯁꯤꯗ NSCN-IMꯒꯤ ꯖꯦꯅꯔꯦꯜ ꯁꯦꯀ꯭ꯔꯦꯇꯔꯤ ꯊꯨꯏꯉꯥꯂꯦꯛ ꯃꯣꯏꯕꯥꯁꯨ ꯅꯥꯒꯥ ꯄꯤꯁ ꯇꯣꯛ ꯃꯈꯥ ꯆꯠꯊꯅꯕ NSCNꯒꯤ ꯗꯤꯖꯤꯒꯅꯦꯇꯦꯗ ꯀꯦꯝꯞ ꯍꯦꯕ꯭ꯔꯣꯟꯗꯒꯤ ꯂꯥꯛꯇꯨꯅ ꯗꯤꯃꯥꯄꯨꯔꯗ ꯊꯨꯡꯂꯕꯒ ꯂꯣꯏꯅꯅ NSCN-IM ꯑꯃꯗꯤ ꯑꯦ ꯀꯦ ꯃꯤꯁ꯭ꯔꯥ ꯑꯅꯤꯒꯤ ꯃꯔꯛꯇ ꯏꯟꯐꯣꯔꯃꯦꯜ ꯑꯣꯏꯕ ꯃꯑꯣꯡꯗ ꯋꯥꯐꯝ ꯀꯌꯥ ꯃꯊꯪ ꯃꯅꯥꯎ ꯅꯥꯏꯅ ꯈꯟꯅꯅꯕ ꯅꯣꯡꯃꯥꯏꯖꯤꯡ ꯅꯨꯃꯤꯠꯇꯒꯤ ꯎꯅꯕ ꯍꯧꯅꯅꯕ ꯃꯇꯝ ꯂꯦꯞꯅꯈ꯭ꯔꯦ ꯍꯥꯏꯔꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯕ ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫